حي على الفلاح. ꯃꯊꯪꯒꯤ ꯑꯥꯌꯠ꯫ وقال، اور اس نے کہا، ꯑꯃꯁꯨꯡ ꯃꯍꯥꯛꯅ ꯍꯥꯏ, ꯇꯐꯁꯤꯔ, ꯍꯖꯔꯠ ꯏꯕ꯭ꯔꯥꯍꯤꯝ ꯑꯂꯩꯍꯤ ꯁꯂꯥꯇꯨ ꯋꯁꯁꯂꯥꯝꯅ ꯍꯥꯏꯈꯤ, إنما اتخذتم من دون الله أوثانا، اس کے سوا نہیں کہ تم نے اللہ کے سوا بت بنا لیے ہیں۔ ꯅꯈꯣꯏꯅ ꯑꯜꯂꯥꯍꯕꯨ ꯊꯝꯂꯒ ꯕꯨꯠ ꯁꯦꯝꯈ꯭ꯔꯕꯅꯤ꯫ ꯅꯈꯣꯏꯅ ꯇꯧꯔꯤꯕ ꯑꯁꯤ ꯕꯨꯠ ꯁꯦꯝꯈ꯭ꯔꯕꯅꯤ꯫ ꯏꯕ꯭ꯔꯥꯍꯤꯝ ꯑꯂꯩꯍꯤ ꯁꯂꯥꯇꯨ ꯋꯁꯁꯂꯥꯝꯅ ꯍꯥꯏꯈꯤꯕ, قال إنما اتخذتم من دون الله أوثانا مودة بينكم، دوستی اپنے درمیان، آپس میں، ꯅꯈꯣꯏ ꯃꯁꯦꯜꯒꯤ ꯃꯔꯨꯞ ꯑꯣꯏꯕ ꯅꯨꯡꯁꯤꯅꯕꯅ ꯃꯔꯝ ꯑꯣꯏꯔꯒ, في الحياة الدنيا، دنیا کی زندگی میں، ꯗꯨꯅꯤꯌꯥꯒꯤ ꯄꯨꯟꯁꯤꯗ꯫ ꯈꯖꯤꯛꯇꯪ ꯇꯐꯁꯤꯔ ꯈꯪꯅꯕ ꯍꯣꯠꯅꯁꯤ꯫ مودة بينكم في الحياة الدنيا، ꯗꯨꯅꯤꯌꯥꯒꯤ ꯄꯨꯟꯁꯤꯒꯤ ꯅꯨꯡꯁꯤꯅꯕ ꯅꯈꯣꯏꯒꯤ, ꯑꯗꯨꯅ ꯃꯔꯝ ꯑꯣꯏꯔꯒ ꯅꯈꯣꯏꯅ ꯕꯨꯠꯄꯨ, ꯑꯜꯂꯥꯍꯕꯨ ꯊꯝꯂꯒ ꯕꯨꯠꯄꯨ ꯂꯥꯠꯂꯤ, ꯕꯨꯠꯄꯨ ꯅꯈꯣꯏꯅ ꯃꯥꯕꯨꯗ ꯁꯦꯝꯂꯤ꯫ ꯍꯥꯏꯔꯤꯕ ꯑꯁꯤꯒꯤ ꯇꯐꯁꯤꯔ, ꯍꯥꯏꯔꯤꯕ ꯅꯦꯁꯅꯦꯜ ꯌꯨꯅꯤꯇꯤ, ꯃꯌꯥꯝꯒꯤ ꯀꯧꯃꯤ ꯁꯤꯔꯥꯖꯥ, ꯃꯈꯣꯏꯒꯤ ꯀꯧꯝꯒꯤ ꯖꯥꯇꯤꯒꯤ ꯑꯣꯏꯕ ꯑꯄꯨꯟꯕꯒꯤꯗꯃꯛꯇ ꯃꯈꯣꯏꯅ ꯕꯨꯠꯄꯨ ꯑꯦꯛ ꯖꯔꯤꯌꯥ ꯑꯃ ꯈꯜꯂꯝꯃꯤ ꯀꯨꯐꯥꯔꯁꯤꯡꯗꯨꯅ꯫ ꯑꯃꯁꯨꯡ ꯃꯈꯣꯏ ꯑꯗꯨꯅ ꯃꯔꯝ ꯑꯣꯏꯔꯒ ꯃꯈꯣꯏ ꯑꯃꯒ ꯑꯃꯒ ꯂꯩꯅꯕ ꯃꯔꯤꯁꯤ, ꯑꯩꯈꯣꯏꯁꯨ ꯕꯨꯠ ꯂꯥꯠꯄ, ꯃꯈꯣꯏꯁꯨ ꯕꯨꯠ ꯂꯥꯠꯄ ꯍꯥꯏꯕꯗꯤ ꯃꯌꯥꯝꯁꯤ ꯄꯨꯜꯕꯒꯤ ꯃꯔꯝ ꯑꯃ ꯑꯣꯏꯔꯝꯃꯤ꯫ ꯑꯗꯨꯅ ꯃꯔꯝ ꯑꯣꯏꯔꯒ ꯅꯕꯤꯒꯤ ꯋꯥ ꯏꯜꯈꯤꯗꯦ ꯃꯈꯣꯏꯅ꯫ ꯍꯥꯂꯥꯡꯀꯤ ꯀꯔꯤꯅꯣ, ꯗꯨꯅꯤꯌꯥꯒꯤ ꯄꯨꯟꯁꯤꯒꯤꯗꯃꯛꯇ ꯃꯈꯣꯏꯅ ꯑꯗꯨ ꯇꯧꯔꯕꯅꯤ, ꯍꯌꯦꯡ ꯑꯥꯈꯤꯔꯠ ꯌꯧꯈꯤꯕꯗꯗꯤ ꯑꯗꯨꯒꯤ ꯃꯔꯤ, ꯃꯈꯣꯏ ꯃꯁꯦꯜꯗ ꯅꯨꯡꯁꯤꯅꯕꯒꯤ ꯃꯔꯤ ꯊꯝꯂꯤꯕ ꯑꯗꯨ ꯑꯆꯨꯝꯕꯒꯤ ꯃꯥꯌꯣꯛꯇ ꯕꯨꯠꯅ ꯃꯈꯣꯏꯕꯨ ꯄꯨꯜꯍꯟꯕ ꯑꯣꯏꯅ, ꯕꯨꯠꯇ ꯃꯈꯣꯏꯅ ꯑꯃꯠꯇ ꯑꯣꯏꯕ ꯏꯂꯥꯍ, ꯕꯨꯠꯀꯤꯗꯃꯛꯇ ꯃꯈꯣꯏꯅ ꯄꯨꯜꯕꯗꯣ, ꯑꯃꯠꯇ ꯑꯣꯏꯕꯗꯣ, ꯑꯗꯨꯏꯗꯨꯅ ꯀꯥꯟꯅꯕ ꯄꯤꯔꯣꯏ꯫ ثم يوم القيامة، پھر قیامت کے دن، ꯑꯗꯨꯒ ꯀꯌꯥꯃꯠꯀꯤ ꯅꯨꯃꯤꯠꯇ, يكفر بعضكم، کافر، مخالف ہو جائے گا تم میں سے بعض۔ ꯃꯥꯌꯣꯛꯇ ꯂꯦꯞꯀꯅꯤ ꯅꯈꯣꯏꯒꯤ ꯈꯔꯅ, يكفر بعضكم, ꯅꯈꯣꯏꯒꯤ ꯑꯃꯅ, ببعض, ꯑꯃꯅ ꯑꯃꯒꯤ ꯃꯥꯌꯣꯛꯇ ꯂꯦꯞꯀꯅꯤ, ꯍꯥꯏꯕꯗꯤ ꯀꯥꯡꯕꯨ ꯑꯃꯅ ꯀꯥꯡꯕꯨ ꯑꯃꯒꯤ ꯃꯥꯌꯣꯛꯇ ꯂꯦꯞꯈ꯭ꯔꯒꯅꯤ ꯀꯌꯥꯃꯠꯀꯤ ꯅꯨꯃꯤꯠꯇ꯫ ثم يوم القيامة يكفر بعضكم ببعض ويلعن بعضكم, और लानत करेगा तुम में से बाज़, ꯑꯃꯁꯨꯡ ꯂꯥꯅꯠ ꯇꯧꯒꯅꯤ, ꯁꯥꯞ ꯇꯧꯒꯅꯤ ꯅꯈꯣꯏꯒꯤ ꯃꯅꯨꯡꯗꯒꯤ ꯀꯥꯡꯕꯨ ꯑꯃꯅ, بعضا, ꯀꯥꯡꯕꯨ ꯑꯃꯕꯨ, ꯍꯥꯏꯕꯗꯤ ꯑꯃꯅ ꯑꯃꯕꯨ ꯂꯥꯅꯠ ꯇꯧꯒꯅꯤ, ꯁꯥꯞ ꯇꯧꯒꯅꯤ꯫ ꯀꯔꯝꯕ ꯅꯨꯃꯤꯠꯇ? ꯀꯌꯥꯃꯠꯀꯤ ꯅꯨꯃꯤꯠꯇ꯫ ومأواكم النار, और तुम्हारा ठिकाना जहन्नम है, ꯑꯃꯁꯨꯡ ꯅꯈꯣꯏꯒꯤ ꯊꯤꯀꯥꯅꯥ, ꯄꯟꯊꯨꯡꯐꯝ, ꯄꯣꯠꯂꯣꯏ ꯖꯍꯟꯅꯝ ꯑꯣꯏꯒꯅꯤ, ꯃꯩ ꯑꯣꯏꯒꯅꯤ꯫ وما لكم من ناصرين, और तुम्हारे लिए कोई मददगार नहीं होगा। وما لكم من ناصرين, ꯑꯃꯁꯨꯡ ꯅꯈꯣꯏꯒꯤꯗꯃꯛꯇ ꯃꯇꯦꯡ ꯇꯧꯅꯤꯡꯉꯥꯏ ꯀꯅꯥ ꯑꯃ ꯂꯩꯔꯣꯏ, ꯃꯇꯦꯡ ꯇꯧꯅꯤꯡꯉꯥꯏ ꯂꯩꯔꯣꯏ ꯅꯈꯣꯏꯒꯤꯗꯃꯛꯇ꯫ وما لكم من ناصرين.